ꯊꯣꯏꯕꯤ ꯀꯥꯗꯒꯤ ꯊꯣꯛꯈꯤ꯫ ꯃꯆꯜꯒꯤ ꯑꯣꯏꯅꯖꯕ ꯏꯄꯪ ꯄꯪꯖꯕ ꯃꯇꯧ ꯑꯗꯨ ꯎꯔꯒ ꯌꯥꯏꯐꯕ ꯍꯔꯥꯎꯖꯩ꯫ ꯉꯥꯏꯍꯥꯛꯀꯤ ꯃꯇꯨꯡꯗ ꯑꯁꯥꯕ ꯏꯁꯤꯡ ꯑꯗꯨ ꯃꯆꯤꯟꯅ ꯀꯥꯝ ꯀꯥꯝꯗꯨꯅ ꯄꯨꯔꯛꯂꯒ ꯌꯥꯏꯐꯕ ꯃꯆꯜ ꯅꯨꯄꯤꯒꯤ ꯀꯥꯗ ꯆꯪꯂꯛꯏ꯫ ꯌꯥꯏꯐꯕꯅ, "ꯁꯦ ꯃꯆꯟ ꯊꯣꯏꯕꯤ, ꯏꯁꯤꯡꯁꯦ ꯋꯥꯇꯔ ꯕꯦꯒꯁꯤꯗ ꯍꯩꯖꯤꯟꯕꯤꯔꯒꯦꯀꯣ꯫ ꯋꯥꯇꯔ ꯕꯦꯒꯁꯦ ꯊꯝꯃꯒ ꯍꯤꯞꯄꯒ ꯂꯩꯌꯣ꯫" ꯊꯣꯏꯕꯤꯅ, "ꯍꯣꯏ ꯗꯗꯥ, ꯑꯩꯒꯤ ꯗꯗꯥ ꯃꯁꯛ ꯐꯖꯕꯁꯦ ꯑꯩꯗꯤ ꯌꯥꯝ ꯅꯨꯡꯁꯤꯗ꯫" ꯌꯥꯏꯐꯕꯅ ꯅꯣꯛꯂꯒ, "ꯍꯌꯦꯡ ꯂꯩꯁꯥꯕꯤ ꯐꯥꯔꯀꯥꯟꯗꯗꯤ ꯅꯪ ꯗꯗꯥꯁꯦ ꯊꯥꯗꯣꯛꯑꯝꯃꯒ ꯆꯠꯈꯤꯗꯣꯏꯅꯤꯅꯦ꯫" ꯊꯣꯏꯕꯤꯅ ꯑꯃꯨꯛ, "ꯀꯥꯏꯗ ꯆꯠꯇꯣꯏꯕ ꯑꯩꯗꯤ?" ꯌꯥꯏꯐꯕꯅ ꯍꯥꯏꯔꯛꯏ, "ꯅꯤꯉꯣꯜꯒꯤ ꯃꯄꯣꯛꯅꯤꯅ ꯅꯣꯡꯃꯗꯤ ꯃꯅꯨꯡ ꯃꯇꯝ ꯆꯥꯔꯕ ꯀꯥꯟꯗ ꯌꯨꯝꯅꯥꯛ ꯁꯥꯒꯩ ꯑꯣꯟꯈꯤꯅꯤ꯫" ꯊꯣꯏꯕꯤꯅ ꯁꯨꯒꯠꯂꯒ, "ꯍꯣ, ꯌꯥꯝ ꯍꯩꯅꯗꯦ ꯗꯗꯥ ꯅꯪ꯫ ꯑꯩꯗꯤ ꯗꯗꯥꯒ ꯑꯗꯨꯝ ꯂꯩꯅꯤꯅ, ꯕꯕꯥꯁꯨ ꯊꯥꯗꯣꯛꯑꯒ ꯆꯠꯂꯣꯏ, ꯑꯗꯨꯒ ꯃꯃꯥ꯫" ꯊꯣꯏꯕꯤ ꯀꯞꯂꯤ ꯀꯞꯂꯤ ꯇꯧꯔꯛꯏ꯫ ꯃꯆꯜꯅ ꯃꯕꯨꯛꯅꯤꯡ ꯅꯨꯡꯁꯤꯔꯛꯄꯒꯤ ꯃꯔꯝ ꯌꯥꯏꯐꯕ ꯈꯪꯉꯤ꯫ ꯊꯣꯏꯕꯤꯅ ꯀꯞꯂꯒ, "ꯗꯗꯥ, ꯉꯁꯤ ꯗꯗꯥꯅ ꯑꯩꯒꯤꯗꯃꯛ ꯇꯧꯕꯤꯔꯤꯕ ꯃꯌꯥꯝꯁꯦ ꯃꯃꯥ ꯂꯩꯔꯝꯃꯗꯤ ꯃꯃꯥꯅ ꯂꯣꯏ ꯇꯧꯅꯤꯀꯣ?" "ꯏꯆꯟ ꯊꯣꯏꯕꯤ, ꯗꯗꯥꯒ ꯕꯕꯥꯒ ꯂꯩꯔꯤꯕꯁꯤꯗꯤ ꯀꯩꯒꯤꯅꯣ ꯀꯞꯂꯤꯗꯨꯕꯣ? ꯗꯗꯥꯗꯤ ꯅꯪꯒꯤ ꯄꯨꯝꯅꯃꯛꯅꯦ꯫ ꯗꯗꯥꯅ ꯍꯤꯡꯂꯤꯕꯁꯦ ꯃꯆꯟ ꯊꯣꯏꯕꯤꯒꯤꯗꯃꯛꯇꯅꯦ꯫ ꯃꯃꯥ ꯑꯃꯅ ꯇꯧꯐꯝ ꯊꯣꯛꯄ ꯃꯊꯧꯗꯣ ꯗꯗꯥꯅ ꯂꯣꯏ ꯇꯧꯅꯤꯌꯦ꯫" "ꯗꯗꯥ, ꯑꯩ ꯃꯃꯥ ꯌꯥꯝ ꯅꯤꯡꯁꯤꯡꯉꯤ꯫ ꯃꯃꯥ ꯀꯧꯐꯝ ꯂꯩꯇꯕꯁꯦ ꯑꯩ ꯌꯥꯝ ꯋꯥꯏ꯫" "ꯏꯆꯟ ꯊꯣꯏꯕꯤ꯫" ꯃꯊꯪꯒꯤ ꯅꯨꯃꯤꯠꯇ ꯁ꯭ꯀꯨꯜꯗ ꯀ꯭ꯂꯥꯁ ꯃꯅꯨꯡꯗ ꯌꯥꯏꯐꯕꯒ ꯑꯔꯨꯟꯒ ꯋꯥꯔꯤ ꯁꯥꯟꯅꯔꯤ꯫ ꯌꯥꯏꯐꯕꯅ, "ꯚꯥꯏ, ꯑꯩ ꯅꯨꯄꯥꯅꯤ, ꯃꯤ ꯑꯃꯅꯤ꯫ ꯏꯀꯥꯏꯕ ꯀꯔꯤꯅꯣ ꯍꯥꯏꯕ ꯑꯩꯁꯨ ꯈꯪꯉꯤ꯫ ꯑꯩꯅ ꯃꯥꯕꯨ ꯑꯁꯨꯛ ꯌꯥꯝ ꯅꯨꯡꯁꯤꯖꯕꯁꯦ ꯃꯥꯅ ꯈꯪꯕꯤꯗꯦ꯫ ꯉꯁꯤꯗꯤ ꯃꯉꯣꯟꯗꯒꯤ ꯑꯁꯦꯡꯕ ꯋꯥ ꯑꯃ ꯈꯪꯂꯒꯦ ꯈꯜꯂꯦ꯫ ꯌꯥꯔꯦ ꯐꯔꯦ, ꯌꯥꯗ꯭ꯔꯦ ꯐꯔꯦ꯫" ꯑꯔꯨꯟꯅ, "ꯃꯥꯁꯨ ꯍꯥꯏꯐꯦꯠꯇꯤ ꯀꯥꯛꯏ꯫ ꯃꯁꯛ ꯈꯔ ꯐꯖꯩ ꯍꯥꯏꯅ ꯇꯧꯔꯤꯕ꯭ꯔꯥ, ꯅꯠꯇ꯭ꯔꯒ ꯔꯤꯖꯔꯚ ꯑꯣꯏꯔꯖꯥꯠꯂꯣ?" ꯌꯥꯏꯐꯕꯅ, "ꯍꯣꯏ, ꯃꯥꯒꯤ ꯈꯪꯅꯕ ꯂꯩꯔꯗꯤ ꯂꯩꯔꯦ ꯀꯣꯛ ꯍꯥꯏꯔꯛꯄ ꯌꯥꯏꯅ ꯃꯥꯁꯨ꯫ ꯃꯗꯨꯗ ꯌꯦꯠꯀꯗꯕ ꯅꯨꯄꯥꯗꯣ ꯑꯩꯗꯤ ꯅꯠꯇꯦ꯫ ꯍꯥꯏꯒꯨꯝꯗꯅ ꯑꯁꯦꯡꯕ ꯑꯃꯗꯤ ꯍꯥꯏꯅꯔꯣ꯫ ꯀꯨꯏꯗꯤ ꯀꯨꯏꯔꯦ ꯀꯩꯅꯣ ꯅꯪꯅ ꯃꯅꯤꯡꯗ ꯏꯟꯅꯔꯛꯏꯁꯦ꯫" ꯕ꯭ꯔꯦꯛꯀꯤ ꯃꯇꯝꯅꯤ꯫ ꯌꯥꯏꯐꯕ ꯆꯤꯡꯂꯦꯝꯕꯤꯒꯤ ꯃꯅꯥꯛꯇ ꯆꯪꯂꯛꯏ꯫ ꯌꯥꯏꯐꯕꯅ, "ꯆꯤꯡꯂꯦꯝꯕꯤ, ꯋꯥꯔꯤ ꯑꯝꯇ ꯁꯥꯟꯅꯁꯦ, ꯃꯄꯥꯟꯗ ꯑꯝꯇ ꯊꯣꯛꯂꯛꯑꯣ꯫" ꯆꯤꯡꯂꯦꯝꯕꯤꯅ, "ꯀꯔꯤ ꯋꯥꯔꯤꯅꯣ?" ꯌꯥꯏꯐꯕꯅ ꯑꯃꯨꯛ, "ꯀꯨꯏꯔꯣꯏ, ꯄ꯭ꯂꯤꯖ, ꯃꯄꯥꯟꯗ ꯑꯝꯇ꯫" ꯗꯣꯂꯤꯅ ꯆꯤꯡꯂꯦꯝꯕꯤꯗ ꯆꯤꯔꯣꯜ ꯇꯧꯏ꯫ "ꯊꯣꯛꯎꯔꯣ, ꯃꯌꯥꯝ ꯃꯃꯥꯡꯁꯤꯗ ꯐꯖꯗ꯭ꯔꯦ, ꯅꯠꯇ꯭ꯔꯗꯤ ꯃꯥꯅ ꯑꯗꯨꯝ ꯅꯤꯡꯉꯥꯏ ꯇꯧ ꯂꯩꯔꯅꯤ ꯍꯥꯏꯕ꯫" ꯆꯤꯡꯂꯦꯝꯕꯤ ꯀꯔꯤꯝꯇ ꯍꯥꯏꯔꯝꯗꯅ ꯃꯄꯥꯟꯗ ꯊꯣꯛꯈꯤ꯫ ꯌꯥꯏꯐꯕꯁꯨ ꯆꯤꯡꯂꯦꯝꯕꯤꯒꯤ ꯇꯨꯡ ꯏꯟꯅꯔꯛꯏ꯫ "ꯀꯩꯅꯣ ꯍꯥꯏꯔꯛꯑꯣ꯫" "ꯆꯤꯡꯂꯦꯝꯕꯤ, ꯅꯪ ꯑꯩꯅ ꯍꯥꯏꯕ ꯋꯥꯐꯝꯗꯨ ꯁꯨꯛꯌꯥꯃꯛ ꯌꯥꯕ ꯉꯝꯂꯔꯣꯏꯗ꯭ꯔꯥ?" ꯆꯤꯡꯂꯦꯝꯕꯤꯅ ꯈꯨꯝꯂꯛꯏ, "ꯑꯩꯒꯤ ꯄꯥꯎꯈꯨꯝꯗꯤ ꯄꯤꯈꯤꯕ ꯀꯨꯏꯔꯦꯅ꯫" ꯌꯥꯏꯐꯕꯅ ꯑꯃꯨꯛ, "ꯅꯍꯥꯟ ꯃꯈꯩ ꯍꯥꯏꯕꯗꯨꯁꯨ ꯅꯪꯒꯤ ꯊꯃꯣꯏꯗꯒꯤ ꯊꯣꯛꯂꯛꯄ ꯑꯁꯦꯡꯕ ꯄꯥꯎꯈꯨꯝ ꯑꯣꯏꯔꯝꯕ ꯌꯥꯏ꯫ ꯑꯗꯨꯕꯨ ꯉꯁꯤ ꯑꯃꯨꯛꯇꯒ ꯄꯥꯎꯈꯨꯝꯗꯨ ꯄꯤꯔꯛꯑꯣ꯫" ꯆꯤꯡꯂꯦꯝꯕꯤ ꯋꯥ ꯉꯥꯡꯗꯅ ꯇꯨꯃꯤꯟꯅ ꯅꯥꯀꯟꯗ ꯑꯣꯟꯊꯣꯛꯂꯒ ꯂꯩ꯫ "ꯍꯣꯏ, ꯅꯪꯅ ꯑꯩꯁꯦ ꯌꯥꯝ ꯆꯒꯠꯅꯩ ꯍꯥꯏꯕꯗꯣ ꯑꯩ ꯌꯥꯔꯒꯦ꯫ ꯑꯗꯨꯕꯨ ꯄꯨꯝꯅꯃꯛ ꯅꯪꯕꯨ ꯅꯨꯡꯁꯤꯕ ꯍꯦꯟꯃꯟꯈꯤꯕꯅꯅꯤ꯫ ꯑꯩꯅ ꯉꯁꯤ ꯐꯥꯎꯕ ꯀꯅꯥꯗ ꯀꯔꯤ ꯑꯀꯥꯏꯕ ꯇꯧꯈ꯭ꯔꯒꯦ? ꯑꯩ ꯅꯪꯕꯨ ꯌꯥꯝ ꯅꯨꯡꯁꯤ꯫ ꯅꯪꯕꯨ ꯌꯦꯡꯕꯇꯅ ꯑꯩꯒꯤ ꯏꯊꯧ ꯑꯣꯏꯖꯈꯤ꯫ ꯃꯤꯅꯗꯤ ꯉꯥꯎꯏ ꯍꯥꯏꯅꯔꯝꯕꯁꯨ ꯌꯥꯏ꯫ ꯅꯪꯅ ꯊꯤꯅ ꯊꯤꯅ ꯆꯩꯔ ꯐꯥꯎꯕꯗ ꯑꯩꯅ ꯅꯪꯒꯤ ꯅꯇꯨꯡ ꯀꯣꯏꯏꯟ ꯏꯟꯅꯖꯈꯤ꯫ ꯑꯩꯁꯨ ꯃꯤꯅꯤ, ꯏꯀꯥꯏꯕ ꯈꯪꯏ꯫ ꯅꯪꯒꯤ ꯇꯨꯡꯗ ꯀꯣꯏꯏꯟ ꯏꯟꯅꯕꯁꯨ ꯑꯩ ꯄꯥꯝꯗꯦ꯫ ꯑꯗꯣ ꯉꯁꯤꯗꯒꯤꯗꯤ ꯏꯟꯅꯔꯔꯣꯏꯗ, ꯋꯥꯔꯨꯔꯅꯨ꯫ ꯅꯪꯒꯤ ꯃꯇꯝꯁꯨ ꯑꯩ ꯃꯥꯡꯍꯟꯅꯤꯡꯗꯦ꯫ ꯅꯪꯒꯤ ꯈꯟꯖꯕ ꯅꯨꯡꯁꯤꯅꯕ ꯂꯩꯔꯁꯨ ꯑꯗꯨꯝ ꯍꯥꯏꯔꯛꯑꯣ, ꯃꯗꯨꯗ ꯑꯩꯅ ꯌꯦꯠꯀꯗꯕ ꯂꯩꯇꯦ꯫ ꯑꯩꯒꯤ ꯅꯨꯡꯁꯤꯅꯔꯤꯕ ꯀꯅꯥꯒꯨꯝꯕꯤ ꯑꯃꯗ ꯀꯅꯥꯒꯨꯝꯕ ꯑꯃꯅ ꯅꯨꯡꯁꯤꯅꯁꯤ ꯈꯪꯅꯁꯤ ꯍꯥꯏꯔꯛꯂꯕꯗꯤ ꯑꯩꯁꯨ ꯅꯨꯡꯉꯥꯏꯔꯣꯏ꯫" ꯆꯤꯡꯂꯦꯝꯕꯤ ꯋꯥ ꯉꯥꯡꯗꯅ ꯇꯨꯃꯤꯟꯅ ꯑꯗꯨꯃꯛ ꯂꯩ꯫ ꯌꯥꯏꯐꯕꯅ ꯑꯃꯨꯛꯁꯨ ꯍꯥꯏꯔꯛꯏ, "ꯐꯔꯦ, ꯅꯪꯒꯤ ꯅꯋꯣꯡ ꯅꯇꯧꯅ ꯇꯥꯛꯂꯦ ꯑꯩꯅ ꯄꯥꯝꯂꯤꯕ ꯄꯥꯎꯈꯨꯝꯗꯤ ꯅꯉꯣꯟꯗꯒꯤ ꯐꯪꯂꯔꯣꯏ ꯍꯥꯏꯕ꯫ ꯉꯁꯤꯗꯒꯤ ꯑꯩꯅ ꯅꯪꯒꯤ ꯇꯨꯡꯗ ꯏꯟꯅꯔꯛꯀꯅꯤ ꯍꯥꯏꯕꯒꯤ ꯅꯨꯡꯅꯥꯡꯕ ꯋꯥꯈꯜꯗꯣ ꯊꯥꯗꯣꯛꯎ꯫ ꯑꯗꯨꯒ ꯑꯁꯤꯃꯗꯤ ꯄꯨꯟꯁꯤꯗ ꯀꯥꯎꯕꯤꯒꯅꯨ꯫ ꯑꯩꯅ ꯅꯪꯕꯨ ꯊꯃꯣꯏ ꯁꯦꯡꯅ ꯅꯨꯡꯁꯤ꯫" ꯋꯥꯍꯩꯁꯤꯡ ꯑꯗꯨ ꯍꯥꯏꯔꯝꯂꯒ ꯌꯥꯏꯐꯕ ꯀ꯭ꯂꯥꯁ ꯃꯅꯨꯡꯗ ꯆꯪꯈꯤ꯫ ꯆꯤꯡꯂꯦꯝꯕꯤ ꯋꯥ ꯉꯥꯡꯗ ꯃꯨꯔꯇꯤ ꯑꯃꯒꯨꯝ ꯇꯨꯃꯤꯟꯅ ꯂꯦꯞꯇꯨꯅ ꯂꯩꯍꯧꯏ꯫ ꯁ꯭ꯀꯨꯜ ꯁꯨꯇꯤ ꯊꯥꯔꯦ꯫ ꯆꯤꯡꯂꯦꯝꯕꯤꯒ ꯗꯣꯂꯤꯒ ꯒꯦꯠꯇ ꯂꯦꯞꯇꯨꯅ ꯋꯥꯔꯤ ꯁꯥꯟꯅꯔꯤ꯫ ꯗꯣꯂꯤꯅ ꯍꯥꯏꯔꯛꯏ, "ꯃꯥꯅ ꯍꯥꯏꯔꯤꯗꯣ ꯑꯩ ꯌꯥꯅꯤꯡꯏ꯫ ꯃꯥꯅ ꯅꯪꯒꯤ ꯇꯨꯡꯗ ꯀꯣꯏꯏꯟ ꯏꯟꯅꯗꯨꯅ ꯂꯩꯔꯗꯤ ꯅꯪꯁꯨ ꯏꯀꯥꯏꯒꯅꯤ꯫ ꯃꯗꯨꯅꯤ ꯃꯥꯅ ꯈꯜꯂꯤꯗꯣ꯫ ꯑꯗꯣ ꯍꯧꯖꯤꯛ ꯀꯔꯤ ꯈꯜꯂꯤꯒꯦ ꯅꯪꯕꯣ?" ꯆꯤꯡꯂꯦꯝꯕꯤꯅ ꯈꯨꯝꯂꯛꯏ, "ꯑꯩ ꯈꯪꯗꯦ ꯗꯣꯂꯤ꯫ ꯃꯥꯒꯤ ꯋꯥꯍꯩꯁꯤꯡ ꯑꯗꯨ ꯇꯥꯔꯨꯕꯗꯒꯤ ꯊꯃꯣꯏꯁꯤꯗ ꯀꯔꯤꯒꯨꯝꯕ ꯑꯃꯗꯤ ꯐꯥꯎꯕꯒꯨꯝ ꯇꯧꯏ꯫ ꯋꯥꯈꯜꯁꯤꯁꯨ ꯌꯥꯝ ꯆꯔꯥꯡꯅꯩ꯫" ꯗꯣꯂꯤꯅ ꯑꯃꯨꯛ, "ꯌꯥꯏꯐꯕꯁꯦ ꯐꯠꯇꯕ ꯃꯤꯗꯤ ꯅꯠꯇꯦ꯫ ꯂꯥꯏꯔꯤꯛ ꯍꯥꯏꯔ ꯐꯩ, ꯃꯁꯛ ꯍꯥꯏꯔ ꯐꯖꯩ꯫ ꯑꯗꯣ ꯃꯄꯥꯗꯣ SPꯅꯦ ꯍꯥꯏꯒꯨꯝ ꯇꯧꯕꯅꯤ꯫ ꯃꯃꯥꯗꯤ ꯂꯩꯈꯤꯗ꯭ꯔꯦ ꯍꯥꯏꯕꯅꯤ꯫ ꯈꯪꯗ꯭ꯔꯦꯗ, ꯅꯪ ꯋꯥꯈꯜꯗ ꯂꯩꯔꯦ꯫" ꯆꯤꯡꯂꯦꯝꯕꯤꯅ, "ꯑꯁ, ꯑꯩ ꯃꯊꯥ ꯌꯥꯝꯅ ꯁꯥꯏ꯫ ꯁꯤ ꯋꯥꯔꯤꯁꯦ ꯇꯣꯛꯑꯁꯤꯗ꯫" ꯅꯨꯃꯤꯗꯥꯡꯒꯤ ꯃꯇꯝꯅꯤ꯫ ꯆꯤꯡꯂꯦꯝꯕꯤꯒꯤ ꯌꯨꯝꯗ ꯆꯤꯡꯂꯦꯝꯕꯤ ꯂꯥꯏꯔꯤꯛ ꯄꯥꯔꯝꯕꯗꯒꯤ ꯀꯔꯤꯒꯨꯝꯕ ꯑꯃ ꯅꯤꯡꯁꯤꯡꯂꯛꯄꯒꯨꯝ ꯇꯧꯏ꯫ "ꯑꯩꯁꯨ ꯃꯤꯅꯤ, ꯏꯀꯥꯏꯕ ꯈꯪꯏ꯫ ꯅꯪꯒꯤ ꯇꯨꯡꯗ ꯀꯣꯏꯏꯟ ꯏꯟꯅꯗꯨꯅ ꯅꯪꯕꯨ ꯃꯌꯥꯝ ꯃꯃꯥꯡꯗ ꯏꯀꯥꯏꯕ ꯅꯪꯍꯟꯕꯁꯨ ꯄꯥꯝꯗꯦ꯫ ꯑꯩꯅ ꯅꯪꯒꯤ ꯇꯨꯡꯗ ꯏꯟꯅꯔꯛꯀꯅꯤ ꯍꯥꯏꯕꯒꯤ ꯅꯨꯡꯅꯥꯡꯕꯗꯣ ꯉꯁꯤꯗꯒꯤꯗꯤ ꯊꯥꯗꯣꯛꯎ꯫ ꯑꯗꯨꯒ ꯑꯁꯤꯃꯗꯤ ꯄꯨꯟꯁꯤꯒꯤ ꯀꯥꯎꯕꯤꯒꯅꯨ꯫ ꯑꯩꯅ ꯅꯪꯕꯨ ꯊꯃꯣꯏ ꯁꯦꯡꯅ ꯅꯨꯡꯁꯤ꯫" ꯅꯤꯡꯁꯤꯡꯂꯛꯏ ꯌꯥꯏꯐꯕꯒꯤ ꯃꯔꯧ ꯂꯩꯔꯕ ꯋꯥꯍꯩ ꯀꯌꯥ ꯑꯗꯨꯕꯨ꯫ "ꯃꯥꯅ ꯑꯩꯕꯨ ꯅꯨꯡꯁꯤꯕꯤꯕꯁꯦ ꯑꯁꯦꯡꯕꯅꯤ ꯍꯥꯏꯕ ꯑꯩ ꯈꯪꯏ꯫ ꯑꯗꯨꯒ ꯀꯔꯤꯒꯤꯅꯣ ꯑꯩꯒꯤ ꯋꯥꯈꯜꯒ ꯊꯃꯣꯏꯁꯤꯒ ꯃꯥꯟꯅꯗ꯭ꯔꯤꯕ? ꯐꯠꯇꯕ ꯃꯤ ꯑꯃꯁꯨ ꯅꯠꯇꯦ꯫ ꯑꯩꯅ ꯊꯤꯅ ꯊꯤꯅ ꯆꯩꯔꯐꯥꯎ ꯑꯩꯒꯤ ꯇꯨꯡ ꯑꯗꯨꯃꯛ ꯏꯟꯅꯈꯤ꯫ ꯑꯩꯅꯗꯤ ꯇꯊꯤ ꯇꯊꯤ ꯇꯧꯕꯤꯈꯤ꯫ ꯃꯥꯅ ꯑꯩꯕꯨ ꯀꯔꯤꯅꯤ ꯍꯥꯏꯅ ꯈꯜꯂꯝꯒꯅꯤ?" ꯏꯕꯦꯝꯃ! ꯏꯕꯦꯝꯃꯧ! ꯅꯪꯕꯨ ꯇꯥꯔꯕ꯭ꯔꯣ? ꯍꯧꯈ꯭ꯔꯕ ꯋꯥꯔꯤꯁꯤꯡ ꯑꯗꯨ ꯅꯤꯡꯁꯤꯡꯂꯤꯉꯩ ꯃꯄꯥꯟꯗꯒꯤ ꯆꯤꯡꯂꯦꯝꯕꯤꯒꯤ ꯃꯃꯥꯅ ꯀꯧꯔꯛꯏ꯫ "ꯇꯥꯔꯦ ꯏꯃꯥ, ꯀꯔꯤ ꯍꯥꯏꯒꯦ?" ꯃꯃꯥꯅ ꯍꯥꯏꯔꯛꯏ, "ꯃꯈꯥꯗ ꯑꯃꯨꯛꯇ ꯀꯨꯝꯊꯔꯛꯎ꯫" ꯆꯤꯡꯂꯦꯝꯕꯤꯅ ꯑꯃꯨꯛ, "ꯍꯣꯏ ꯏꯃꯥ꯫" ꯅꯨꯃꯤꯗꯥꯡꯒꯤ ꯃꯇꯝꯅꯤ꯫ ꯌꯥꯏꯐꯕ ꯐꯃꯨꯡꯗ ꯍꯤꯞꯇꯨꯅ ꯂꯩ꯫ ꯃꯇꯝ ꯑꯃꯒꯤ ꯍꯨ ꯆꯦꯜꯂꯕ ꯅꯨꯡꯁꯤ ꯋꯥꯍꯩꯁꯤꯡ ꯑꯗꯨꯕꯨ ꯅꯤꯡꯁꯤꯡꯂꯛꯏ꯫ "ꯍꯣꯏ ꯏꯕꯨꯡꯉꯣ ꯈꯝꯕꯜꯆꯥꯎ, ꯑꯩꯁꯦ ꯅꯪꯇꯒꯤꯅꯦ, ꯄꯥꯈꯠꯀꯅꯣ꯫ ꯏꯃꯥꯟꯅꯕꯅꯦ ꯍꯥꯏꯕ, ꯁꯨꯝ ꯇꯤꯟꯅꯕꯅꯦ, ꯑꯗꯨꯒꯤ ꯄꯥꯎ ꯐꯥꯎꯅꯕꯅꯦꯕ꯫ ꯑꯩꯒꯤ ꯊꯋꯥꯏꯗꯤ ꯅꯪꯅꯦ꯫ ꯑꯩ ꯅꯪꯕꯨ ꯌꯥꯝ ꯅꯨꯡꯁꯤꯌꯦ, ꯃꯤꯁꯇꯔ ꯑꯥꯔ.ꯀꯦ. ꯌꯥꯏꯐꯕ꯫" ꯅꯤꯡꯁꯤꯡꯂꯒ ꯑꯋꯥꯕ ꯑꯣꯏꯔꯔꯦ ꯌꯥꯏꯐꯕꯒꯤ ꯊꯃꯣꯏꯗ꯫ "ꯗꯗꯥ, ꯗꯗꯥ!" ꯊꯣꯏꯕꯤ ꯆꯪꯂꯛꯇꯨꯅ ꯃꯕꯨꯡꯒꯤ ꯃꯅꯥꯛꯇ ꯐꯝꯃꯤ꯫ "ꯑꯦ, ꯗꯗꯥ ꯀꯞꯄꯤꯔꯣ? ꯀꯩꯗꯧꯔꯒꯦ ꯗꯗꯥ?" "ꯀꯞꯇꯦꯗ, ꯗꯗꯥ ꯀꯞꯇꯤꯌꯦ꯫ ꯀꯔꯤ ꯍꯥꯏꯒꯦ ꯅꯪꯅ ꯗꯗꯥ ꯀꯧꯔꯤꯕꯣ?" ꯊꯣꯏꯕꯤꯅ ꯑꯃꯨꯛ, "ꯆꯥꯛ ꯆꯥꯔꯨꯔꯁꯦ, ꯕꯕꯥꯅꯁꯨ ꯅꯪꯒ ꯋꯥꯔꯤ ꯑꯃ ꯁꯥꯟꯅꯅꯤ ꯍꯥꯏꯍꯧꯕꯅꯦ꯫" "ꯗꯗꯥ ꯆꯥꯛ ꯆꯥꯅꯤꯡꯗ꯭ꯔꯦꯗ꯫" "ꯗꯗꯥ, ꯑꯩꯈꯣꯏ ꯑꯅꯤ ꯋꯥ ꯂꯣꯠꯅꯗꯕꯤ ꯍꯥꯏꯅꯕ ꯅꯠꯇ꯭ꯔꯥ? ꯗꯤꯜ ꯑꯃ ꯂꯩꯕ ꯅꯠꯇ꯭ꯔꯣ? ꯍꯥꯏꯔꯛꯑꯣ ꯗꯗꯥ, ꯀꯔꯤ ꯄ꯭ꯔꯣꯕ꯭ꯂꯦꯝ ꯂꯩꯔꯒꯦ?" ꯃꯆꯜꯒꯤ ꯅꯤꯡꯉꯥꯏ ꯀꯌꯥꯝ ꯀꯜꯂꯤ ꯍꯥꯏꯕ ꯌꯥꯏꯐꯕ ꯈꯪꯉꯤ꯫ ꯂꯣꯠꯇꯨꯅ ꯊꯝꯕ ꯌꯥꯔꯔꯣꯏ ꯈꯪꯂꯦ꯫ ꯁꯣꯔ ꯁꯥꯡꯅ ꯑꯃꯨꯛꯇꯪ ꯍꯣꯟꯊꯗꯨꯅ ꯃꯣꯃꯣꯟ ꯅꯣꯛꯇꯨꯅ ꯍꯥꯏꯔꯛꯏ, "ꯅꯪ ꯆꯦ ꯆꯤꯡꯂꯦꯝꯕꯤꯒꯤ ꯂꯨꯍꯣꯡꯕ ꯍꯌꯦꯡꯅꯤ꯫" ꯊꯣꯏꯕꯤꯅ ꯌꯥꯝꯅ ꯉꯛꯅ, "ꯑꯦ, ꯀꯔꯤ ꯍꯥꯏꯕ? ꯀꯅꯥꯒ? ꯑꯌꯥ!" ꯌꯥꯏꯐꯕꯅ, "ꯀꯔꯤꯝꯇ ꯈꯟꯒꯅꯣ, ꯗꯗꯥ ꯋꯥꯗꯤꯌꯦ꯫ ꯃꯥꯗ ꯅꯨꯡꯉꯥꯏꯅ ꯂꯩꯖꯈꯤꯁꯅꯨ ꯈꯜꯂꯤ꯫" ꯊꯣꯏꯕꯤꯅ ꯑꯃꯨꯛ, "ꯑꯩꯅꯗꯤ ꯃꯥꯕꯨ ꯌꯥꯝ ꯊꯥꯖꯩ, ꯑꯗꯨꯒ ꯃꯥꯗꯤ ꯄꯨꯔꯥ ꯃꯑꯣꯡ ꯑꯃꯒꯤ ꯅꯨꯄꯤ ꯑꯣꯏꯔꯝꯃꯦ꯫ ꯑꯁꯨꯛ ꯌꯥꯝ ꯊꯥꯖꯗꯕ꯫ ꯗꯗꯥ, ꯁꯦꯡꯗꯤ ꯁꯦꯡꯉꯦꯀꯣ?" ꯌꯥꯏꯐꯕꯅ ꯑꯃꯨꯛ ꯍꯥꯏꯔꯛꯏ, "ꯗꯗꯥꯅ ꯉꯁꯤ ꯐꯥꯎꯕꯗ ꯑꯣꯏꯗꯕ ꯉꯥꯡꯈ꯭ꯔꯕꯣ?" "ꯗꯗꯥ, ꯑꯩ ꯐꯣꯟ ꯇꯧꯒꯦ꯫ ꯊꯤꯅ ꯑꯝꯇ ꯉꯥꯡꯍꯧꯒꯦ꯫ ꯑꯋꯨꯟꯄꯣꯠ ꯑꯣꯏꯅ ꯄꯨꯖꯈꯤꯁꯅꯨ꯫ ꯑꯩꯒꯤ ꯗꯗꯥꯒꯤ ꯊꯃꯣꯏ ꯃꯥꯅ ꯀꯥꯏꯍꯟꯕ꯫ ꯑꯩ ꯌꯥꯝ ꯄꯦꯟꯗꯦꯗ꯫ ꯃꯪꯒꯨꯝꯕ ꯊꯧꯗꯣꯛ꯫" ꯌꯥꯏꯐꯕꯅ, "ꯇꯣꯛꯑꯣ, ꯀꯔꯤꯝꯇ ꯍꯥꯏꯔꯨꯔꯅꯨ꯫ ꯗꯗꯥꯒꯤ ꯁꯤꯝꯁꯨ ꯊꯨꯗꯦꯛꯈ꯭ꯔꯕꯅꯤ꯫ ꯑꯗꯨꯒꯤꯔꯥ ꯗꯗꯥꯅ ꯆꯥꯛ ꯆꯥꯅꯤꯡꯗ꯭ꯔꯦꯒ ꯍꯥꯏꯔꯤꯁꯦ? ꯃꯋꯥ ꯂꯧꯔꯨꯅꯨ꯫ ꯃꯥꯒꯨꯝꯕꯤ ꯑꯃ ꯀꯥꯏꯅꯕꯒꯤ ꯑꯩꯒꯤ ꯏꯕꯨꯡꯅ ꯀꯞꯀꯗꯕ ꯅꯠꯇꯦ꯫ ꯕ꯭ꯔꯦꯛ ꯑꯞ ꯄꯥꯔꯇꯤ ꯑꯃ ꯇꯧꯒꯗꯕꯅꯦ꯫ ꯂꯥꯛꯑꯣ ꯗꯗꯥ, ꯆꯥꯛ ꯃꯌꯥꯝ ꯆꯥꯊꯣꯛꯑꯒ ꯒꯣꯛ ꯒꯣꯛ ꯅꯥꯈꯣꯛꯑꯒ ꯇꯨꯝꯊꯣꯛꯑꯣ꯫" ꯌꯥꯏꯐꯕ ꯈꯪꯅꯣꯛ ꯅꯣꯛꯊꯣꯔꯛꯏ꯫ ꯊꯣꯏꯕꯤꯅ ꯍꯥꯏꯔꯛꯏ, "ꯑꯩꯒꯤ ꯗꯗꯥꯗꯤ꯫" "ꯍꯩꯃꯥ, ꯈꯨꯝꯃꯛꯑꯣ꯫" ꯌꯥꯏꯐꯕꯅ, "ꯀꯔꯤꯅꯣ?" ꯊꯣꯏꯕꯤꯅ ꯑꯃꯨꯛꯀꯁꯨ, "ꯑꯩꯒꯤ ꯗꯗꯥꯗꯤ꯫" ꯌꯥꯏꯐꯕꯅ ꯈꯨꯝꯂꯛꯏ, "ꯃꯆꯟ ꯊꯣꯏꯕꯤꯒꯤ ꯊꯋꯥꯏꯅꯤ꯫ ꯊꯣꯏꯕꯤꯅ ꯑꯃꯨꯛ, "ꯃꯆꯟ ꯊꯣꯏꯕꯤꯗꯤ?" ꯌꯥꯏꯐꯕꯅ ꯑꯃꯨꯛ, "ꯗꯗꯥꯒꯤ ꯊꯋꯥꯏꯅꯦ꯫ ꯂꯥꯛꯑꯣ ꯗꯗꯥ, ꯆꯥꯛ ꯆꯥꯊꯣꯛꯎꯔꯁꯦ꯫" ꯃꯊꯪꯒꯤ ꯅꯨꯃꯤꯠꯇ ꯑꯌꯨꯛꯇ ꯌꯥꯏꯐꯕꯒ ꯃꯄꯥꯒ ꯋꯥꯔꯤ ꯁꯥꯟꯅꯔꯤ꯫ "ꯏꯕꯨꯡꯉꯣ, ꯏꯄꯥꯒꯤ ꯊꯕꯛꯅ ꯌꯥꯗꯗꯨꯅ ꯃꯐꯝꯁꯤꯗ ꯌꯨꯝ ꯍꯣꯡꯂꯛꯂꯒ ꯂꯩꯈꯤꯕꯅꯤ꯫ ꯅꯪꯁꯨ ꯃꯣꯏꯔꯥꯡꯗ ꯆꯠꯇꯕ ꯀꯨꯏꯔꯝꯂꯅꯤ꯫ ꯀꯣꯂꯦꯖ ꯀꯥꯕ ꯍꯧꯗ꯭ꯔꯤꯉꯩꯁꯤꯗ ꯑꯥꯗ ꯃꯇꯝ ꯈꯔ ꯂꯩꯔꯨꯁꯣꯗꯅ꯫ ꯅꯕꯣꯛ ꯅꯕꯨꯕꯣꯛ ꯃꯌꯥꯝꯅꯁꯨ ꯑꯃꯨꯛꯇ ꯂꯥꯛꯍꯜꯂꯨꯗ ꯍꯥꯏ ꯂꯩꯔꯕꯅꯤ꯫ ꯅꯪꯅ ꯀꯔꯤ ꯈꯜꯂꯤꯕ?" ꯌꯥꯏꯐꯕ ꯋꯥꯈꯜ ꯍꯥꯏꯐꯦꯠ ꯈꯜꯂꯤ꯫ ꯙꯅꯟꯖꯣꯏꯅ ꯑꯃꯨꯛꯀꯁꯨ, "ꯅꯪꯕꯨ ꯆꯠꯅꯤꯡꯗꯕ꯭ꯔꯥꯅꯦ?" ꯌꯥꯏꯐꯕꯅ ꯈꯨꯝꯂꯛꯏ, "ꯉꯁꯤꯃꯛ ꯆꯠꯂꯒꯦ ꯕꯕꯥ꯫" "ꯑꯦ, ꯊꯨꯃꯟꯗ꯭ꯔꯍꯦ?" ꯌꯥꯏꯐꯕꯅ ꯑꯃꯨꯛ, "ꯈꯪꯆꯠ ꯆꯠꯅꯤꯡꯉꯛꯑꯦ ꯑꯗꯨꯒꯤꯅꯦ꯫" ꯙꯅꯟꯖꯣꯏꯅ ꯅꯣꯛꯂꯒ, "ꯐꯔꯦ ꯐꯔꯦ ꯆꯠꯂꯣ꯫ ꯅꯪ ꯀꯀꯥ ꯍꯣꯏꯅꯁꯨ ꯅꯪꯅ ꯅꯨꯄꯥꯗ ꯑꯍꯟꯒ ꯑꯣꯏꯔꯦ, ꯌꯥꯝ ꯂꯨꯅ ꯇꯧꯖꯔꯛꯈ꯭ꯔꯕ꯫ ꯑꯗꯣ ꯆꯠꯀꯦ ꯍꯥꯏꯔꯗꯤ ꯒꯥꯔꯤ ꯃꯆꯥꯗ ꯌꯥꯔꯣꯏ, ꯑꯆꯧꯕ ꯑꯃ ꯄꯨꯈꯣꯀꯣ꯫" "ꯉꯥꯏꯈꯣꯅꯦꯍꯦ, ꯅꯪ ꯆꯠꯈ꯭ꯔꯒ ꯅꯆꯜ ꯑꯉꯥꯡꯖꯥꯎ ꯑꯃ ꯂꯩꯔꯤꯁꯤꯅ ꯀꯝꯗꯧꯗꯧꯔꯤ? ꯍꯣꯔꯦꯟ ꯆꯠꯀꯦ ꯈꯣꯠꯀꯦ ꯍꯥꯏꯖꯔꯝꯃꯨꯀꯣ, ꯅꯠꯇ꯭ꯔꯗꯤ ꯃꯥꯒꯤ ꯍꯧꯅꯕꯤꯗꯣ ꯈꯪꯉꯦꯗꯅ꯫" ꯌꯥꯏꯐꯕꯅ, "ꯍꯣꯏ ꯍꯣꯏ, ꯁꯅꯥꯌꯥꯊꯪ꯫" ꯌꯥꯏꯐꯕ ꯃꯥꯒꯤ ꯀꯥꯗ ꯆꯪꯂꯒ ꯋꯥꯈꯜ ꯑꯃꯨꯛ ꯈꯜꯂꯤ꯫ "ꯉꯁꯤꯅꯤꯀꯣ ꯃꯥꯒꯤ ꯂꯨꯍꯣꯡꯕ꯫ ꯃꯪꯂ ꯇꯥꯏꯕꯪꯂ ꯉꯛꯇꯕꯗꯤ ꯉꯝꯗꯦ꯫ ꯑꯩ ꯆꯠꯀꯅꯤ, ꯉꯁꯤꯃꯛ ꯆꯠꯀꯅꯤ꯫ ꯃꯥꯕꯨ ꯑꯔꯣꯏꯕ ꯑꯣꯏꯅ ꯑꯃꯨꯛꯇꯪꯗꯤ ꯎꯅꯤꯡꯕꯅꯤ, ꯑꯗꯨꯕꯨ ꯑꯩ ꯌꯦꯡꯂꯔꯣꯏ꯫ ꯑꯩ ꯍꯧꯖꯤꯛꯃꯛ ꯆꯠꯂꯒꯦ꯫ ꯆꯤꯡꯂꯦꯝꯕꯤ, ꯅꯨꯡꯉꯥꯏ ꯌꯥꯏꯐꯕꯗ ꯑꯣꯏꯌꯨꯀꯣ ꯅꯪꯒꯤ ꯄꯨꯟꯁꯤ꯫" ꯌꯥꯏꯐꯕ ꯃꯣꯏꯔꯥꯡꯗ ꯂꯥꯛꯂꯦ꯫ ꯌꯥꯏꯐꯕꯅ ꯂꯥꯛꯄ ꯎꯕꯗ ꯃꯌꯥꯝꯗꯤ ꯄꯨꯡꯉꯛ ꯉꯛꯈ꯭ꯔꯦ꯫ ꯔꯥꯖꯦꯟꯅ, "ꯏꯃꯥ! ꯍꯣ ꯏꯃꯥ! ꯀꯅꯥꯅꯣ ꯑꯃ ꯂꯥꯛꯏꯌꯦ!" ꯏꯃꯨꯡꯗꯒꯤ ꯌꯥꯏꯐꯕꯒꯤ ꯃꯕꯣꯛ ꯊꯣꯛꯂꯛꯏ꯫ ꯆꯪꯁꯤꯟꯗꯨꯅ ꯃꯁꯨ ꯅꯨꯄꯥꯕꯨ ꯆꯦꯠꯅ ꯀꯣꯟꯁꯤꯟꯖꯩ꯫ "ꯑꯕꯣꯛꯀꯤ ꯁꯅꯥ ꯃꯇꯨꯝꯁꯦ ꯄꯥꯈꯪ ꯐꯥꯔꯦꯗꯅ꯫ ꯂꯥꯛꯑꯣ, ꯏꯃꯨꯡꯗ ꯆꯪꯂꯒ ꯃꯌꯥꯝ ꯄꯨꯟꯅ ꯋꯥꯔꯤ ꯁꯥꯔꯨꯁꯤ꯫" ꯁꯣꯝꯗꯅ ꯆꯤꯡꯂꯦꯝꯕꯤ ꯄꯣꯠꯂꯣꯏ ꯁꯦꯠꯄ ꯂꯣꯏꯔꯦ꯫ ꯐꯣꯟ ꯂꯧꯗꯨꯅ ꯌꯥꯏꯐꯕꯗ ꯐꯣꯟ ꯇꯧꯏ, ꯑꯗꯨꯕꯨ ꯁ꯭ꯋꯤꯆ ꯑꯣꯐ ꯂꯩ꯫ ꯈꯜꯂꯤ ꯋꯥꯈꯜꯗ, "ꯌꯥꯏꯐꯕ, ꯅꯪ ꯌꯥꯏꯐꯕꯇ ꯑꯣꯏꯌꯨꯀꯣ꯫ ꯑꯩꯗꯤ ꯆꯠꯂꯒꯦ, ꯅꯪꯒꯤ ꯅꯨꯡꯁꯤꯕꯁꯦ ꯄꯨꯗꯨꯅ꯫ ꯑꯁꯦꯡꯕ ꯅꯨꯡꯁꯤꯕ ꯈꯪꯂꯛꯄ ꯃꯤꯀꯨꯞꯁꯤꯗꯗꯤ ꯌꯨꯝꯅꯥꯛ ꯁꯥꯒꯩ ꯑꯣꯟꯒꯗꯧꯔꯦ꯫ ꯑꯩ ꯆꯠꯂꯒꯦꯀꯣ, ꯌꯥꯏꯐꯕ꯫" ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇ, "ꯌꯥꯏꯐꯕ, ꯉꯁꯤꯗꯤ ꯀꯣꯝꯗ ꯉꯥ ꯐꯥꯗꯣꯏꯅꯤ꯫ ꯃꯌꯥꯝ ꯂꯣꯏ ꯆꯠꯅꯈ꯭ꯔꯦ꯫ ꯅꯪꯗꯤ ꯆꯠꯅꯤꯡꯗꯕ꯭ꯔꯣ?" ꯌꯥꯏꯐꯕꯅ ꯈꯨꯝꯂꯛꯏ, "ꯌꯥꯏꯌꯦ ꯀꯀꯥ, ꯑꯩꯁꯨ ꯂꯥꯛꯀꯦ, ꯉꯥ ꯐꯥꯕ ꯌꯥꯎꯒꯦ꯫" ꯑꯁꯨꯝꯅ ꯃꯈꯨꯔꯥꯒ ꯀꯣꯝꯗ ꯉꯥ ꯐꯥꯅꯕꯒꯤꯗꯃꯛ ꯂꯥꯛꯏ꯫ ꯉꯥ ꯐꯥꯔꯤꯕ ꯀꯣꯝ ꯑꯗꯨ ꯌꯧꯔꯦ꯫ ꯃꯌꯥꯝ ꯉꯥ ꯐꯥꯅꯔꯤ, ꯌꯥꯏꯐꯕꯅ ꯌꯦꯡꯂꯤ꯫ ꯉꯥꯏꯍꯥꯛꯀꯤ ꯃꯇꯨꯡꯗ, "ꯑꯌꯣ, ꯑꯌꯣ ꯃꯥ, ꯑꯩ ꯁꯤꯔꯦ!" ꯅꯨꯄꯤ ꯑꯃ ꯃꯃꯥꯏ ꯃꯃꯤꯠ ꯂꯩꯈꯣꯝ ꯏꯇꯩ ꯇꯩ, ꯐꯅꯦꯛꯇꯨꯒ ꯀꯣꯝ ꯑꯗꯨꯗꯒꯤ ꯃꯊꯛꯇ ꯂꯥꯎ ꯂꯥꯎꯗꯨꯅ ꯀꯥꯈꯠꯂꯛꯏ꯫ ꯄ꯭ꯔꯞ ꯄ꯭ꯔꯞ ꯆꯪꯂꯛꯇꯨꯅ ꯌꯥꯏꯐꯕꯒꯤ ꯃꯅꯥꯛꯇ ꯐꯝꯊꯩ꯫ ꯅꯨꯄꯤ ꯑꯗꯨ ꯄꯦꯔꯤ ꯄꯦꯔꯤꯁꯨ ꯇꯧꯏ, ꯃꯈꯨꯠ ꯅꯥꯝꯃꯅ ꯄꯪꯍꯥꯏꯗ ꯍꯥꯏ꯫ "ꯍꯦ, ꯑꯗꯨꯝ ꯌꯦꯡ ꯂꯩꯔꯤꯗꯨ ꯀꯩꯒꯤꯅꯣ? ꯉꯥꯆꯤꯛꯅ ꯊꯤꯟꯈ꯭ꯔꯦꯕ, ꯈꯨꯅꯥ ꯑꯃ!" ꯌꯥꯏꯐꯕꯅ ꯌꯥꯝꯅ ꯇꯞꯅ, "ꯀꯩꯅꯣ ꯇꯧꯔꯤꯁꯤꯅ?" "ꯑꯁ, ꯅꯥꯕꯗ ꯌꯥꯗ꯭ꯔꯦ꯫ ꯇꯣ, ꯌꯦꯡꯉꯣ, ꯁꯤꯗ ꯆꯤꯛꯈ꯭ꯔꯤꯅꯦ꯫" ꯂꯩꯈꯣꯝ ꯇꯩꯔꯤꯕ ꯃꯈꯨꯠ ꯑꯗꯨ ꯌꯥꯏꯐꯕꯒꯤ ꯃꯃꯥꯏ ꯃꯅꯥꯛꯇ ꯊꯥꯡꯖꯤꯟꯗꯨꯅ ꯉꯥꯅ ꯆꯤꯛꯈꯤꯕ ꯃꯐꯝ ꯑꯗꯨ ꯎꯠꯂꯤ꯫ "ꯑꯁ, ꯑꯌꯣ, ꯑꯌꯣ, ꯑꯩ ꯀꯩꯅꯣꯝ ꯇꯧꯔꯦ꯫